ꯅꯈꯣꯏ ꯂꯣꯏ ꯆꯪꯁꯤꯜꯂꯣ! Armed Forces Special Power Act ꯂꯧꯊꯣꯛꯄ ꯌꯥꯔꯣꯏ! ꯑꯩꯈꯣꯏꯒꯤ ꯑꯄꯨꯟꯕ ꯁꯛꯇꯝ ꯀꯥꯏꯕ ꯌꯥꯔꯣꯏ! ꯃꯅꯤꯄꯨꯔꯗ ꯑꯃꯗꯣꯟ ꯂꯤꯡꯅ ꯊꯝꯒꯗꯕꯅꯤ! ꯑꯅꯤ, ꯑꯅꯤ, ꯑꯩꯈꯣꯏꯒꯤ ꯗꯥꯕꯤ ꯄꯤꯒꯗꯕꯅꯤ! ꯑꯩꯈꯣꯏꯒꯤ ꯃꯅꯤꯄꯨꯔ ꯀꯥꯏꯕ ꯌꯥꯔꯣꯏ! ꯕꯕꯥ! ꯑꯩꯒꯤ ꯍꯤꯡꯒꯣꯜ ꯁꯔꯨꯛ ꯌꯣꯟꯊꯣꯛꯄ ꯌꯥꯔꯣꯏꯀꯣ! ꯑꯩꯕꯨ ꯐꯥꯒꯅꯨ! ꯑꯩꯕꯨ ꯐꯨꯒꯅꯨ! ꯍꯣꯏ! ꯑꯩꯅ ꯂꯥꯎꯔꯤꯕꯁꯦ ꯅꯈꯣꯏꯒꯤꯁꯨ ꯌꯥꯎꯔꯤꯕꯅꯤꯅꯦ! ꯅꯝꯕꯔ 44꯫ ꯍꯦ, ꯍꯦ, ꯀꯩꯅꯣꯗꯣ꯫ ꯅꯤꯡꯊꯧ ꯂꯥꯛꯑꯦ, ꯅꯤꯡꯊꯧ ꯂꯥꯛꯑꯦ꯫ We the pillar of nation. I love you. I love you so much. Very nice. This is called peace. ꯃꯁꯤꯕꯨꯗꯤ ꯄꯨꯔꯥ ꯄꯤꯁ ꯉꯥꯎꯖꯥꯅꯤꯗꯅ꯫ Yes, I like peace. I like peace. ꯑꯦ, ꯏꯕꯨꯡꯉꯣ, ꯄꯤꯁ ꯍꯥꯏꯗꯨꯗꯤ ꯃꯅꯤꯄꯨꯔꯗꯗꯤꯅꯦ, ꯃꯆꯦꯠ, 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 ꯃꯆꯦꯠ ꯍꯥꯏꯕꯅꯤ꯫ ꯆꯪꯉꯨ, ꯆꯪꯉꯨ, ꯅꯪ ꯀꯥꯗ ꯆꯪꯉꯨ꯫ ꯑꯦ, ꯒꯨꯅꯥꯙꯔ! ꯑꯩ ꯅꯪꯕꯨ ꯅꯠꯇ꯭ꯔꯥ ꯑꯩꯅ ꯀꯧꯔꯤꯁꯦ? ꯅꯪꯅ ꯊꯤꯔꯤꯕ ꯅꯝꯕꯔ 44 ꯁꯤ ꯂꯧꯁꯤꯜꯂꯛꯑꯣꯅꯦ, ꯑꯁꯤꯗ꯫ ꯑꯦ, ꯆꯪꯉꯨ, ꯆꯪꯉꯨ, ꯆꯪꯉꯨ꯫ ꯑꯩꯈꯣꯏꯒꯤ ꯗꯥꯕꯤ ꯄꯤꯒꯗꯕꯅꯤ! ꯑꯩꯈꯣꯏꯒꯤ ꯗꯥꯕꯤ ꯄꯤꯒꯗꯕꯅꯤ! ꯑꯩꯈꯣꯏꯒꯤ ꯗꯥꯕꯤ ꯄꯤꯒꯗꯕꯅꯤ! ꯑꯩꯈꯣꯏꯒꯤ ꯗꯥꯕꯤ ꯄꯤꯒꯗꯕꯅꯤ! ꯇꯣꯛꯑꯣ, ꯌꯥꯔꯦ, ꯑꯩꯈꯣꯏꯒꯤ ꯗꯥꯕꯤ ꯄꯤꯒꯗꯕꯅꯤ! ꯑꯩꯈꯣꯏꯒꯤ ꯗꯥꯕꯤ! ꯑꯦ! ꯐꯥꯛ ꯂꯧꯊꯔꯛꯀꯦ ꯍꯧꯖꯤꯛ꯫ ꯍꯥ? ꯅꯈꯣꯏ ꯗꯥꯕꯤꯗꯣ ꯅꯦꯁꯅꯦꯜ ꯑꯦꯋꯥꯔꯗ ꯐꯪꯂꯕ ꯗꯣꯛꯇꯔ ꯕꯤꯅꯥꯗ ꯍꯥꯏꯔꯨꯆꯣ꯫ ꯌꯥꯔꯣꯏ! ꯅꯦꯁꯅꯦꯜ ꯍꯥꯏꯋꯦ ꯊꯤꯡꯕ ꯌꯥꯔꯣꯏ! ꯕꯟ ꯕ꯭ꯂꯣꯀꯦꯠ ꯇꯧꯕ ꯌꯥꯔꯣꯏ! ꯀꯔꯤꯒꯤꯅꯣ? ꯀꯔꯤꯒꯤꯅꯣ ꯅꯈꯣꯏꯅ ꯀꯨꯝꯍꯩ ꯍꯔꯥꯎ ꯕꯟ ꯕ꯭ꯂꯣꯀꯦꯠ ꯇꯧꯔꯤꯕꯗꯤ? ꯌꯥꯔꯣꯏ! ꯑꯩꯈꯣꯏꯒꯤ ꯗꯥꯕꯤ ꯄꯤꯒꯗꯕꯅꯤ! ꯑꯩꯈꯣꯏꯒꯤ ꯗꯥꯕꯤ ꯄꯤꯒꯗꯕꯅꯤ! ꯑꯩꯈꯣꯏꯒꯤ ꯗꯥꯕꯤ ꯄꯤꯒꯗꯕꯅꯤ! ꯍꯣꯏꯅꯦ, ꯍꯣꯏꯅꯦ꯫ ꯑꯩꯈꯣꯏꯒꯤ ꯗꯥꯕꯤ ꯄꯤꯒꯗꯕꯅꯤ! ꯌꯥꯔꯦ꯫ ꯑꯩꯈꯣꯏꯒꯤ ꯗꯥꯕꯤ ꯄꯤꯒꯗꯕꯅꯤ! ꯑꯩ ꯋꯥ ꯃꯈꯥ ꯇꯥ, ꯑꯩ ꯋꯥꯏ꯫ ꯐꯝꯃꯣ ꯁꯤꯗ꯫ ꯐꯝꯃꯣ꯫ ꯁꯣꯝ ꯐꯝꯃꯣ꯫ ꯅꯈꯣꯏꯒꯤ ꯗꯥꯕꯤ ꯃꯌꯥꯝꯗꯣ ꯑꯩ ꯄꯤꯔꯒꯦ꯫ ꯑꯩꯉꯣꯟꯗ ꯁꯦꯡꯅ ꯍꯥꯏꯌꯨ꯫ ꯅꯣꯏ ꯆꯥꯛ ꯅꯄꯨꯛ ꯊꯟꯅ ꯄꯤꯖꯗ꯭ꯔꯕ? ꯑꯩꯉꯣꯟꯗ ꯍꯥꯏꯔꯣ꯫ ꯍꯥꯏꯔꯣ, ꯍꯥꯏꯔꯣ꯫ ꯗꯥꯗꯥ! ꯍꯥꯎ꯫ ꯅꯪ ꯅꯨꯄꯤ ꯑꯅꯤ ꯂꯣꯟꯕ꯭ꯔꯥ? ꯆꯠꯂꯣ! ꯅꯥꯇꯩ ꯆꯥꯗꯕ꯫ ꯍꯦ, ꯅꯨꯄꯤ ꯑꯅꯤ ꯂꯣꯟꯕꯗꯤ ꯂꯥꯏꯔꯗꯅ ꯑꯃ ꯐꯥꯎꯕ ꯊꯤꯕ ꯐꯪꯗ꯭ꯔꯤꯕ ꯄꯥꯈꯪ꯫ ꯂꯝꯗ ꯑꯃ, ꯌꯨꯝꯗ ꯑꯃ, ꯑꯅꯤ, ꯑꯅꯤ꯫ ꯁꯔꯀꯥꯔ ꯑꯅꯤ, ꯗꯣꯜ ꯑꯅꯤ, ꯁꯪꯁꯊꯥꯟ ꯑꯅꯤ, ꯄꯥꯔꯇꯤ ꯑꯅꯤ꯫ ꯍꯣꯏ, ꯅꯪ ꯅꯨꯄꯤ ꯂꯣꯟꯒꯗ꯭ꯔꯥ ꯂꯣꯟꯂꯣꯏꯗ꯭ꯔꯥ? ꯀꯗꯥꯏ ꯂꯣꯟꯒꯗꯒꯦ ꯏꯕꯨꯡꯉꯣ? ꯅꯦꯁꯅꯦꯜ ꯍꯥꯏꯋꯦ ꯊꯤꯡꯒꯗ꯭ꯔꯥ ꯊꯤꯡꯉꯣꯏꯗ꯭ꯔꯥ? ꯏꯕꯨꯡꯉꯣ, ꯑꯩꯅ ꯊꯤꯡꯕ ꯉꯝꯕ ꯄꯣꯟꯇꯦ ꯏꯕꯨꯡꯉꯣ꯫ ꯑꯩꯅ ꯉꯁꯥꯏꯈꯩ ꯃꯁꯟ ꯆꯣꯡꯉꯦꯗꯤ꯫ ꯍꯦ, ꯅꯪ ꯍꯥꯠꯇꯣꯛꯎꯔꯥ? ꯅꯪ ꯍꯥꯠꯇꯣꯛꯎꯔꯥ? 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 ꯍꯦ!